ꯁꯤꯕ! ꯌꯥꯅꯤꯡꯗꯦ! ꯏꯗꯤꯅ ꯅꯦꯁꯅꯦꯜ ꯍꯥꯏꯋꯦꯗ ꯃꯔꯥꯜ ꯁꯤꯕ! ꯌꯥꯅꯤꯡꯗꯦ! ꯏꯗꯤꯅ ꯅꯦꯁꯅꯦꯜ ꯍꯥꯏꯋꯦꯗ ꯃꯔꯥꯜ ꯁꯤꯕ! ꯌꯥꯅꯤꯡꯗꯦ! ꯔꯥꯍꯨꯜ ꯒꯥꯟꯙꯤ, ꯁꯣꯅꯤꯌꯥ ꯒꯥꯟꯙꯤꯕꯨ ꯆꯥꯔꯖ ꯁꯤꯠ ꯇꯧꯕ! ꯌꯥꯅꯤꯡꯗꯦ! ꯔꯥꯍꯨꯜ ꯒꯥꯟꯙꯤ, ꯁꯣꯅꯤꯌꯥ ꯒꯥꯟꯙꯤꯕꯨ ꯆꯥꯔꯖ ꯁꯤꯠ ꯇꯧꯕ! ꯌꯥꯅꯤꯡꯗꯦ! Down, down! BJP! Down, down! BJP! Down, down! BJP! ꯏꯗꯤꯅ national ꯍꯥꯏꯋꯦꯗ ꯃꯔꯥꯜ ꯁꯤꯕ! ꯌꯥꯅꯤꯡꯗꯦ! ꯏꯗꯤꯅ ꯅꯦꯁꯅꯦꯜ ꯍꯥꯏꯋꯦꯗ ꯃꯔꯥꯜ ꯁꯤꯕ! ꯌꯥꯅꯤꯡꯗꯦ! Down, down! BJP! Down, down! BJP! Down, down! BJP! Sonia Gandhi, Rahul ꯒꯥꯟꯙꯤꯕꯨ ꯆꯥꯔꯖ ꯁꯤꯠ ꯇꯧꯕ! ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯕꯨ ꯆꯥꯔꯖ ꯁꯤꯠ ꯇꯧꯕ! ꯌꯥꯅꯤꯡꯗꯦ! Down, down! BJP! Down, down! BJP! Modi ꯋꯥꯂꯥ ꯏꯗꯤ! ꯍꯥꯏ, ꯍꯥꯏ! ꯍꯥꯏ, ꯍꯥꯏ! ꯍꯥꯏ, ꯍꯥꯏ! ꯍꯥꯏ, ꯍꯥꯏ! ꯖꯤꯟꯗꯥꯕꯥꯗ! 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 ꯕꯤꯖꯦꯄꯤꯅ ꯏꯗꯤꯕꯨ ꯄꯣꯂꯤꯇꯤꯀꯦꯂꯥꯏꯖ ꯇꯧꯕ! ꯌꯥꯅꯤꯡꯗꯦ! ꯕꯤꯖꯦꯄꯤꯅ ꯏꯗꯤꯕꯨ ꯄꯣꯂꯤꯇꯤꯀꯦꯂꯥꯏꯖ ꯇꯧꯕ! ꯌꯥꯅꯤꯡꯗꯦ! ꯕꯤꯖꯦꯄꯤꯅ ꯏꯗꯤꯕꯨ ꯄꯣꯂꯤꯇꯤꯀꯦꯂꯥꯏꯖ ꯇꯧꯕ! ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯕꯨ ꯆꯥꯔꯖ ꯁꯤꯠ ꯇꯧꯕ! ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯕꯨ ꯆꯥꯔꯖ ꯁꯤꯠ ꯇꯧꯕ! ꯌꯥꯅꯤꯡꯗꯦ! ꯕꯤꯖꯦꯄꯤꯅ ꯏꯗꯤꯕꯨ ꯄꯣꯂꯤꯇꯤꯀꯦꯂꯥꯏꯖ ꯇꯧꯕ! ꯌꯥꯅꯤꯡꯗꯦ! ꯄꯣꯂꯤꯇꯤꯀꯦꯂꯥꯏꯖ ꯇꯧꯕ! ꯌꯥꯅꯤꯡꯗꯦ! ꯄꯣꯂꯤꯇꯤꯀꯦꯂꯥꯏꯖ ꯇꯧꯕ! ꯌꯥꯅꯤꯡꯗꯦ! ꯄꯣꯂꯤꯇꯤꯀꯦꯂꯥꯏꯖ ꯇꯧꯕ! ꯌꯥꯅꯤꯡꯗꯦ! Down, down! BJP! Down, down! BJP! Down, down! BJP! Down, down! BJP! ꯍꯥꯏ, ꯍꯥꯏ! ꯍꯥꯏ, ꯍꯥꯏ! ꯍꯥꯏ, ꯍꯥꯏ! ꯍꯥꯏ, ꯍꯥꯏ! ꯍꯥꯏ, ꯍꯥꯏ! ꯖꯤꯟꯗꯥꯕꯥꯗ! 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 ꯃꯣꯗꯤ ꯋꯥꯂꯥ ꯏꯗꯤ! ꯍꯥꯏ, ꯍꯥꯏ! ꯍꯥꯏ, ꯍꯥꯏ! ꯏꯗꯤꯕꯨ ꯄꯣꯂꯤꯇꯤꯀꯦꯂꯥꯏꯖ ꯇꯧꯕ! ꯌꯥꯅꯤꯡꯗꯦ! ꯏꯗꯤꯕꯨ ꯄꯣꯂꯤꯇꯤꯀꯦꯂꯥꯏꯖ ꯇꯧꯕ! ꯌꯥꯅꯤꯡꯗꯦ! ꯏꯗꯤꯕꯨ ꯄꯣꯂꯤꯇꯤꯀꯦꯂꯥꯏꯖ ꯇꯧꯕ! ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯗ ꯆꯥꯔꯖ ꯁꯤꯠ ꯇꯧꯕ! ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯗ ꯆꯥꯔꯖ ꯁꯤꯠ ꯇꯧꯕ! ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯗ ꯆꯥꯔꯖ ꯁꯤꯠ ꯇꯧꯕ! ꯌꯥꯅꯤꯡꯗꯦ! Down, down! BJP! Down, down! BJP! Down, down! BJP! ꯏꯗꯤꯗꯤ ꯏꯗꯤ ꯑꯣꯏꯅ ꯂꯩꯌꯨ! ꯏꯗꯤꯗꯤ ꯏꯗꯤ ꯑꯣꯏꯅ! ꯏꯗꯤꯗꯤ ꯏꯗꯤ ꯑꯣꯏꯅ! ꯏꯗꯤꯗꯤ ꯏꯗꯤ ꯑꯣꯏꯅ! ꯄꯣꯂꯤꯇꯤꯀꯦꯂꯥꯏꯖ ꯇꯧꯕ! ꯏꯗꯤ ꯄꯣꯂꯤꯇꯤꯀꯦꯂꯥꯏꯖ ꯄꯣꯂꯤꯇꯤꯀꯦꯂꯥꯏꯁ ꯇꯧꯕ! ED ꯄꯣꯂꯤꯇꯤꯀꯦꯂꯥꯏꯁ ꯇꯧꯕ! मोदी वाला ED! हाय हाय! हाय हाय! मोदी वाला ED! हाय हाय! हाय हाय! हाय हाय! मोदी वाला ED! ꯍꯥꯏ ꯍꯥꯏ! ED ꯄꯣꯂꯤꯇꯤꯀꯦꯂꯥꯏꯁ ꯇꯧꯕ! ꯌꯥꯅꯤꯡꯗꯦ! ED ꯄꯣꯂꯤꯇꯤꯀꯦꯂꯥꯏꯁ ꯇꯧꯕ! ꯌꯥꯅꯤꯡꯗꯦ! ED ꯄꯣꯂꯤꯇꯤꯀꯦꯂꯥꯏꯁ ꯇꯧꯕ! ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯕꯨ ꯆꯥꯔꯖ ꯁꯤꯠ ꯇꯧꯕ! ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯕꯨ ꯆꯥꯔꯖ ꯁꯤꯠ ꯇꯧꯕ! ꯌꯥꯅꯤꯡꯗꯦ! BJPꯅ ꯗꯦꯃꯣꯀ꯭ꯔꯦꯁꯤ ꯈꯣꯡꯖꯥꯎꯖꯕ! ꯌꯥꯅꯤꯡꯗꯦ! BJPꯅ ꯗꯦꯃꯣꯀ꯭ꯔꯦꯁꯤ ꯈꯣꯡꯖꯥꯎꯖꯕ! ꯌꯥꯅꯤꯡꯗꯦ! EDꯅ ꯄꯣꯂꯤꯇꯤꯀꯦꯂꯥꯏꯁ ꯇꯧꯕ! ꯌꯥꯅꯤꯡꯗꯦ! ED ꯄꯣꯂꯤꯇꯤꯀꯦꯂꯥꯏꯁ ꯇꯧꯕ! ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯕꯨ ꯆꯥꯔꯖ ꯁꯤꯠ ꯇꯧꯕ! ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯕꯨ ꯆꯥꯔꯖ ꯁꯤꯠ ꯇꯧꯕ! ꯌꯥꯅꯤꯡꯗꯦ! BJPꯅ ꯗꯦꯃꯣꯀ꯭ꯔꯦꯁꯤ ꯈꯣꯡꯖꯥꯎꯖꯕ! ꯌꯥꯅꯤꯡꯗꯦ! BJPꯅ ꯗꯦꯃꯣꯀ꯭ꯔꯦꯁꯤ ꯈꯣꯡꯖꯥꯎꯖꯕ! ꯌꯥꯅꯤꯡꯗꯦ! Down, down! BJP! Down, down! BJP! Down, down! BJP! Down, down! BJP! EDꯕꯨ ꯄꯣꯂꯤꯇꯤꯀꯦꯂꯥꯏꯁ ꯇꯧꯕ! ꯌꯥꯅꯤꯡꯗꯦ! EDꯕꯨ ꯄꯣꯂꯤꯇꯤꯀꯦꯂꯥꯏꯁ ꯇꯧꯕ! ꯌꯥꯅꯤꯡꯗꯦ! Very good. ꯑꯩꯈꯣꯏꯅ ꯉꯁꯤ ꯏꯟꯐꯣꯔꯁꯃꯦꯟ ꯗꯥꯏꯔꯦꯛꯇꯣꯔꯦꯠꯀꯤ ꯃꯃꯥꯡꯗ ꯄ꯭ꯔꯣꯇꯦꯁ ꯇꯧꯖꯔꯤꯕꯁꯤ ꯀꯪꯒ꯭ꯔꯦꯁ ꯄꯥꯔꯇꯤꯒꯤ ꯑꯩꯈꯣꯏꯒꯤ ꯂꯤꯗꯔ ꯃꯦꯗꯥꯝ ꯁꯣꯅꯤꯌꯥ ꯒꯥꯟꯙꯤꯒꯤ ꯑꯃꯁꯨꯡ ꯂꯤꯗꯔ ꯑꯣꯐ ꯑꯣꯄꯣꯖꯤꯁꯟ ꯔꯥꯍꯨꯜ ꯒꯥꯟꯙꯤꯖꯤꯒꯤ ꯃꯊꯛꯇ EDꯅ ꯆꯥꯔꯖ ꯁꯤꯠ ꯇꯧꯔꯛꯄ ꯑꯃꯁꯨꯡ ꯃꯁꯤ ꯅꯦꯁꯅꯦꯜ ꯍꯦꯔꯥꯜꯗꯀ ꯃꯔꯤ ꯂꯩꯅꯅ ꯆꯥꯔꯖ ꯁꯤꯠ ꯇꯧꯔꯛꯄꯁꯦ ꯀꯪꯒ꯭ꯔꯦꯁ ꯄꯥꯔꯇꯤꯅ ꯅꯦꯁꯟ ꯋꯥꯏꯗ ꯄ꯭ꯔꯣꯇꯦꯁ ꯇꯧꯕꯁꯤ, ꯃꯁꯤꯗꯁꯨ ꯃꯅꯤꯄꯨꯔꯒꯤ ꯑꯩꯈꯣꯏꯒꯤ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯄ꯭ꯔꯣꯇꯦꯁ ꯇꯧꯕꯅꯤ꯫ ꯃꯁꯤꯒꯤ ꯍꯥꯏꯔꯤꯕꯁꯤ ED ꯑꯁꯤ BJPꯒꯤ ꯈꯨꯠꯂꯥꯏ ꯑꯣꯏꯅ ꯁꯤꯖꯤꯟꯅꯕ ꯑꯩꯈꯣꯏꯅ ꯌꯥꯅꯤꯡꯗꯦ ꯑꯃꯁꯨꯡ ꯃꯔꯥꯜ ꯂꯩꯇꯕ ꯑꯩꯈꯣꯏꯒꯤ ꯂꯤꯗꯔ ꯑꯣꯐ ꯑꯣꯄꯣꯖꯤꯁꯟ ꯁ꯭ꯔꯤ ꯔꯥꯍꯨꯜ ꯒꯥꯟꯙꯤꯖꯤ, ꯃꯍꯥꯛꯀꯤ ꯃꯊꯛꯇ EDꯅ ꯆꯥꯔꯖ ꯁꯤꯠ ꯇꯧꯕ ꯌꯥꯅꯤꯡꯗꯦ꯫ ꯃꯦꯗꯥꯝ ꯁꯣꯅꯤꯌꯥ ꯒꯥꯟꯙꯤ, ꯃꯥꯒꯤ ꯃꯊꯛꯇꯁꯨ EDꯅ ꯆꯥꯔꯖ ꯁꯤꯠ ꯇꯧꯔꯛꯄꯁꯦ ꯌꯥꯅꯤꯡꯗꯦ ꯍꯥꯏꯕꯒꯤ ꯄ꯭ꯔꯣꯇꯦꯁꯇ ꯉꯁꯤ ꯑꯩꯈꯣꯏ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯏꯗꯤꯒꯤ ꯑꯣꯐꯤꯁ ꯃꯃꯥꯡꯗ ꯄ꯭ꯔꯣꯇꯦꯁꯁꯤ ꯇꯧꯖꯕꯅꯤ꯫ ꯑꯣꯜ ꯏꯟꯗꯤꯌꯥꯒꯤ ꯑꯣꯏꯅ ꯇꯧꯕ꯭ꯔꯥ ꯉꯁꯤꯒꯤ ꯄ꯭ꯔꯣꯇꯦꯁꯁꯦ? ꯅꯦꯁꯟ ꯋꯥꯏꯗꯅꯤ, ꯁ꯭ꯇꯦꯠ ꯈꯨꯗꯤꯡꯃꯛ ꯑꯃꯁꯨꯡ ꯌꯨꯅꯤꯌꯟ ꯇꯦꯔꯤꯇꯣꯔꯤ ꯈꯨꯗꯤꯡꯃꯛꯇ ꯍꯥꯏꯔꯤꯕ ꯑꯁꯤꯒꯤ ꯄ꯭ꯔꯣꯇꯦꯁ ꯑꯁꯤ ꯆꯠꯊꯔꯤ꯫ ꯆꯥꯔꯖ ꯁꯤꯠꯇ ꯀꯔꯤ ꯀꯔꯤ ꯃꯔꯨꯑꯣꯏꯕꯁꯤꯡ ꯌꯥꯎꯋꯦ ꯑꯗꯨ ꯈꯔ? ꯆꯥꯔꯖ ꯁꯤꯠꯇ ꯅꯦꯁꯅꯦꯜ ꯍꯦꯔꯥꯜꯗ ꯀꯦꯁꯁꯤꯗ, ꯃꯁꯤꯗ ꯑꯩꯈꯣꯏꯒꯤ ꯀꯪꯒ꯭ꯔꯦꯁ ꯄꯥꯔꯇꯤꯅ ꯏꯟꯚꯦꯁꯠꯃꯦꯟ ꯇꯧꯏ ꯑꯃꯁꯨꯡ ꯇꯧꯗꯦ ꯍꯥꯏꯕꯗꯨꯅꯤ꯫ ꯕꯠ ꯑꯣꯜꯔꯦꯗꯤ ꯅꯦꯁꯅꯦꯜ ꯍꯦꯔꯥꯜꯗꯁꯤꯒꯤ ꯃꯇꯥꯡꯗ ꯑꯩꯈꯣꯏ ꯀꯪꯒ꯭ꯔꯦꯁꯅ ꯃꯁꯤꯒꯤ ꯀ꯭ꯂꯦꯔꯤꯐꯤꯀꯦꯁꯟ ꯄꯤꯈ꯭ꯔꯦ ꯑꯃꯁꯨꯡ ꯃꯁꯤꯗ ꯄꯩꯁꯥ ꯏꯟꯚꯦꯁ ꯇꯧꯕꯒꯤ ꯏꯟꯚꯣꯜꯚꯃꯦꯟ ꯑꯃꯠꯇ ꯂꯩꯇꯦ꯫ ꯃꯗꯨ ꯑꯣꯏꯅ ꯍꯥꯏꯔꯤꯕ ꯑꯩꯈꯣꯏꯒꯤ ꯏꯗꯤꯅ ꯇꯧꯔꯤꯕꯁꯤ ꯃꯁꯤ ꯄꯣꯂꯤꯇꯤꯀꯦꯜ ꯚꯦꯟꯗꯦꯇꯥꯅꯤ ꯑꯃꯁꯨꯡ ꯃꯁꯤ ꯏꯟꯇꯤꯃꯤꯗꯦꯁꯟ ꯇꯧꯕ, ꯃꯁꯤ ꯀꯤꯍꯟꯕ, ꯄꯣꯂꯤꯇꯤꯀꯦꯜ ꯄꯥꯔꯇꯤꯒꯤ ꯂꯤꯗꯔꯁꯤꯡꯕꯨ ꯀꯤꯍꯜꯂꯒ ꯖꯦꯜꯗ ꯊꯝꯒꯅꯤ ꯍꯥꯏꯕꯒꯤ ꯇ꯭ꯔꯥꯏ ꯇꯧꯔꯛꯄꯁꯦ, ꯃꯁꯤ ꯗꯦꯃꯣꯀ꯭ꯔꯦꯁꯤꯕꯨ ꯁꯤꯡꯅꯕꯅꯤ꯫ ꯃꯔꯝ ꯑꯗꯨꯅ ꯃꯁꯤꯒꯨꯝꯕ ꯚꯦꯟꯗꯦꯇꯥ ꯄꯣꯂꯤꯇꯤꯛꯁ ꯑꯃꯁꯨꯡ ꯏꯟꯇꯤꯃꯤꯗꯦꯁꯟ ꯇꯧꯕ, ꯃꯤꯕꯨ ꯀꯤꯍꯟꯕ, ꯔꯥꯖꯅꯤꯇꯤ ꯇꯧꯃꯤꯟꯅꯕ ꯃꯁꯦꯟꯗ ꯀꯤꯍꯟꯕꯁꯦ, ꯃꯁꯤ ꯑꯩꯈꯣꯏꯅ ꯌꯥꯅꯤꯡꯗꯕꯒꯤ ꯉꯁꯤꯒꯤ ꯄ꯭ꯔꯣꯇꯦꯁ ꯑꯁꯤ ꯇꯧꯖꯕꯅꯤ꯫ ꯁꯤꯑꯦꯜꯄꯤ ꯂꯤꯗꯔꯒꯤ ꯁꯥꯏꯗꯇꯁꯨ ꯈꯔ ꯍꯥꯏꯕꯤꯌꯨ꯫ ꯉꯁꯤ ꯑꯩꯈꯣꯏ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯑꯣꯔꯒꯅꯥꯏꯖ ꯇꯧꯔꯒ ꯑꯦꯟꯐꯣꯔꯁꯃꯦꯟ ꯗꯥꯏꯔꯦꯛꯇꯣꯔꯦꯠ ꯁ꯭ꯇꯦꯠ ꯌꯨꯅꯤꯠꯀꯤ ꯕ꯭ꯔꯥꯟꯆ ꯑꯣꯐꯤꯁ ꯃꯃꯥꯡꯗ ꯑꯩꯈꯣꯏ ꯄ꯭ꯔꯣꯇꯦꯁ ꯙꯔꯅꯥ ꯇꯧꯖꯔꯤꯕꯁꯦ, ꯑꯩꯈꯣꯏ ꯃꯦꯗꯥꯝ ꯁꯣꯅꯤꯌꯥ ꯒꯥꯟꯙꯤ ꯑꯗꯨꯒ ꯂꯤꯗꯔ ꯑꯣꯐ the opposition Rahul ꯒꯥꯟꯙꯤꯒꯤ ꯃꯊꯛꯇ ꯅꯦꯁꯅꯦꯜ ꯍꯦꯔꯦꯜ ꯍꯥꯏꯕꯁꯤ ꯃꯌꯥꯝꯅꯁꯨ ꯍꯦꯟꯅ ꯈꯪꯕꯤꯔꯝꯃꯒꯅꯤ꯫ ꯏꯟꯗꯤꯌꯥꯒꯤ ꯏꯍꯥꯟ ꯍꯥꯟꯕ ꯄ꯭ꯔꯥꯏꯝ ꯃꯤꯅꯤꯁꯇꯔ ꯄꯟꯗꯤꯠ ꯖꯋꯥꯍꯔꯂꯥꯜ ꯅꯦꯍꯔꯨꯒꯤ ꯃꯇꯝꯗꯒꯤ ꯖꯔꯅꯦꯜ ꯄꯦꯄꯔ ꯑꯃꯅꯤ ꯃꯁꯦ꯫ ꯃꯇꯝꯗꯨꯗꯒꯤ ꯍꯧꯅ ꯑꯗꯨꯝ ꯏꯟꯗꯤꯌꯥꯒꯤ ꯏꯍꯥꯟ ꯍꯥꯟꯕ ꯍꯥꯏꯕꯁꯨ ꯌꯥꯔꯕꯖꯥꯠꯅꯤ꯫ ꯑꯗꯨꯝ ꯖꯔꯅꯦꯜ ꯑꯃꯅꯤ ꯃꯁꯤ꯫ ꯃꯁꯤꯒꯤ ꯃꯇꯥꯡꯁꯤꯗꯩꯗ ꯂꯥꯟꯅ ꯄ꯭ꯔꯆꯥꯔ ꯇꯧꯁꯜꯂꯒ, ꯍꯣꯏ, ꯗꯤꯇꯦꯜ ꯆꯥꯔꯖ ꯁꯤꯠꯇꯨꯗꯤ ꯃꯣꯏꯅ ꯆꯥꯔꯖ ꯁꯤꯠꯇ ꯄꯥꯏ ꯍꯥꯏꯖꯤꯜꯂꯒꯁꯨ ꯌꯥꯔꯣꯏ꯫ ꯀꯣꯔꯠꯇ ꯍꯌꯦꯡ ꯇ꯭ꯔꯥꯌꯦꯜ ꯆꯠꯊꯔꯛꯄ ꯀꯥꯟꯗ ꯃꯗꯨꯒꯤ ꯆꯞ ꯆꯥꯕ ꯏꯚꯤꯗꯦꯟꯁ ꯄꯤꯕ ꯉꯝꯗ꯭ꯔꯒꯗꯤ ꯃꯣꯏ ꯍꯦꯛꯇ ꯀꯟꯚꯤꯛꯁꯟ ꯄꯤꯕ, ꯍꯦꯛꯇ ꯗꯟꯗꯤ ꯄꯤꯕ ꯍꯥꯏꯁꯤ ꯌꯥꯔꯣꯏ꯫ ꯑꯗꯨꯕꯨ ꯉꯁꯥꯏ ꯃꯊꯛꯇꯁꯨ ꯑꯩꯈꯣꯏ ꯍꯥꯏꯖꯈꯤꯕꯗꯨꯅꯤ, ꯏꯟꯗꯤꯌꯥꯒꯤ ꯑꯣꯄꯣꯖꯤꯁꯟꯒꯤ ꯄꯣꯂꯤꯇꯤꯀꯦꯜ ꯄꯥꯔꯇꯤ ꯂꯤꯗꯔꯁꯤꯡꯁꯦ ꯀꯔꯤꯝꯇ ꯃꯨꯚꯃꯦꯟ ꯇꯧꯕ ꯉꯝꯗꯅꯕ ꯍꯥꯏꯗꯅ ꯊ꯭ꯔꯦꯇꯟ ꯇꯧꯕ ꯍꯥꯏꯕ ꯇꯥꯔꯦ, ꯀꯔꯤꯝꯇ ꯍꯥꯏꯕ ꯉꯝꯗꯅꯕ ꯍꯥꯏꯗꯅ ꯇꯧꯕ ꯁꯤꯒꯨꯝꯕ ꯄꯣꯂꯤꯇꯤꯀꯦꯜ ꯚꯦꯟꯗꯦꯇꯥ ꯑꯣꯏꯕꯁꯦ, ꯃꯁꯤ ꯑꯩꯈꯣꯏ ꯀꯣꯡꯒ꯭ꯔꯦꯁ ꯄꯥꯔꯇꯤꯅ ꯁ꯭ꯇ꯭ꯔꯣꯡꯂꯤ ꯀꯟꯗꯦꯝ ꯇꯧꯏ ꯍꯥꯏꯗꯨꯅ ꯅꯦꯁꯟ ꯋꯥꯏꯗꯅꯤ ꯃꯁꯤ ꯉꯁꯤ ꯄ꯭ꯔꯣꯇꯦꯁ ꯇꯧꯔꯤꯕꯁꯦ꯫ ꯁꯤꯗ ꯃꯅꯤꯄꯨꯔꯗꯇ ꯅꯠꯇꯦꯕ, ꯏꯟꯗꯤꯌꯥꯒꯤ ꯁ꯭ꯇꯦꯠ ꯈꯨꯗꯤꯡꯒꯤ ꯃꯐꯝ ꯈꯨꯗꯤꯡꯃꯛꯇꯅꯤ ꯑꯩꯈꯣꯏ ꯄ꯭ꯔꯣꯇꯦꯁ ꯇꯧꯖꯔꯤꯕꯁꯦ꯫ ꯃꯁꯤꯅ ꯗꯤꯃꯣꯀ꯭ꯔꯦꯁꯤꯗ, ꯗꯤꯃꯣꯀ꯭ꯔꯦꯁꯤꯒꯤ ꯋꯥꯍꯟꯊꯣꯛꯁꯤ ꯂꯩꯔꯣꯏꯗꯧꯕ, ꯅꯦꯆꯔꯦꯜ ꯖꯁꯇꯤꯁ ꯂꯩꯔꯣꯏꯗꯧꯕ, ꯑꯗꯨꯕꯨ ꯑꯜꯇꯤꯃꯦꯠꯂꯤ ꯀꯣꯟꯅꯗꯤ ꯀꯣꯔꯠꯇ ꯇ꯭ꯔꯥꯌꯦꯜ ꯆꯠꯊꯔꯒꯗꯤ ꯃꯔꯥꯜ ꯄꯤꯕ ꯉꯝꯃꯣꯏ꯫ ꯅꯍꯥꯟ ꯀꯌꯥꯔꯛ ꯍꯟꯅ ꯀꯧꯈ꯭ꯔꯦ꯫ ꯃꯦꯗꯥꯝ ꯁꯣꯅꯤꯌꯥ ꯒꯥꯟꯙꯤꯁꯨ ꯔꯥꯍꯨꯜꯖꯤꯁꯨ ꯄꯨꯡ ꯀꯌꯥ ꯗꯤꯇꯦꯜ ꯇꯧꯗꯅ ꯍꯪꯕ ꯌꯥꯕ ꯍꯪꯈ꯭ꯔꯦ꯫ ꯍꯧꯖꯤꯛꯁꯨ ꯑꯃꯨꯛ ꯁꯃꯟ ꯇꯧꯗꯅ ꯆꯥꯔꯖ ꯁꯤꯠ ꯇꯧꯔꯦ ꯍꯥꯏꯔꯤꯕꯁꯤ ꯑꯩꯈꯣꯏ ꯌꯥꯅꯤꯡꯗꯦ꯫ ꯃꯁꯤ ꯁ꯭ꯇ꯭ꯔꯣꯡꯂꯤ ꯀꯟꯗꯦꯝ ꯇꯧꯏ ꯍꯥꯏꯗꯅ ꯑꯩꯈꯣꯏ ꯉꯁꯤꯒꯤ ꯄ꯭ꯔꯣꯇꯦꯁ ꯙꯔꯅꯥꯁꯤ ꯇꯧꯖꯕꯅꯤ꯫ Thank you, thank you. ꯁꯤꯗ ꯂꯥꯛꯑꯣ, ꯁꯣꯝꯗ ꯂꯥꯛꯑꯣ, ꯁꯦ꯫ ꯁꯤꯗ ꯃꯃꯥꯡ ꯇꯥꯍꯟꯁꯦ꯫ ꯏꯗꯤꯕꯨ ꯄꯣꯂꯤꯇꯤꯀꯦꯂꯥꯏꯁ ꯇꯧꯕ꯫ BJP! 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 ꯏꯗꯤꯕꯨ ꯄꯣꯂꯤꯇꯤꯀꯦꯂꯥꯏꯁ ꯇꯧꯕ꯫ ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯕꯨ ꯆꯥꯔꯖ ꯁꯤꯠ ꯇꯧꯕ꯫ ꯌꯥꯅꯤꯡꯗꯦ! ꯔꯥꯍꯨꯜ ꯒꯥꯟꯙꯤꯕꯨ ꯆꯥꯔꯖ ꯁꯤꯠ ꯇꯧꯕ꯫ ꯌꯥꯅꯤꯡꯗꯦ! Down, down! Down, down! ꯏꯗꯤꯕꯨ ꯄꯣꯂꯤꯇꯤꯀꯦꯂꯥꯏꯁ ꯇꯧꯕ꯫ ꯌꯥꯅꯤꯡꯗꯦ! ꯁꯣꯅꯤꯌꯥ ꯒꯥꯟꯙꯤ ꯑꯃꯁꯨꯡ ꯔꯥꯍꯨꯜ ꯒꯥꯟꯙꯤ ꯃꯔꯥꯜ ꯊꯤꯕ꯫ ꯌꯥꯅꯤꯡꯗꯦ! Down, down! Down, down! Down, down! ꯒ꯭ꯌꯥꯟ ꯇꯥꯅ ꯇꯧꯃꯤꯟꯅꯁꯤ ꯀꯩꯗꯧꯔꯒꯦ? ꯅꯠꯇꯦ, ꯒ꯭ꯌꯥꯟ ꯇꯥꯅ ꯂꯧꯃꯤꯟꯅꯁꯤ ꯍꯥꯏꯕꯅꯦ꯫ ꯀꯃꯥꯏꯅ ꯇꯧꯒꯗꯧꯔꯤꯒꯦ? ꯑꯣꯖꯥ ꯍꯣꯏꯅ ꯈꯔ ꯍꯥꯏꯁꯤ꯫ As a nationwide protest today, you have come up to protest in front of the ED, Enforcement Director here in Chingmeirong. So, will you kindly tell me what? This is, as we have already explained, already briefed. ED number of times summoned Madam Sonia Gandhi and Rahul also. Unnecessarily, they are trying to harass We will not spare, we will not spare whatever they have done. Only justice will come while trial has been process and procedure after trial. This will there, nothing will be there. So we are strongly condemned. This is not only in Manipur branch, nationwide. Each and every state, every state where there is Enforcement Directorate office is there, in front of that we are protest this dharna. So we are strongly condemned. You know, if they are using this like CBI and the ED as an political instrument, then meaning of this democracy will be ultimately narrowed down. So we are strongly condemning. Since day one, when the BJP took place in the central government, has been dictating, has been trying to suppress the Congress movement and other regional political party. How would you look such type of attitude from the BJP? Look, that's why BJP, nature of the BJP, whatever they have run there, anywhere, in every state, where there is opposition leader is there, they are targeting. They are targeting, they could not succeed, and ultimately justice will prevail the justice. Yes, let me tell you. And this protest is done by Manipur Pradesh Congress Committee in front of the ED office. ED's office is here. Now we are protesting in front of the ED office. This is because of this, our leader of opposition, Shri Rahul Gandhi ji and the Madam Sonia Gandhi ji, they are charged that this is against the ED because they charged it to our leader. And in fact, it is the vendetta, political vendetta, and also intimidation that they are threatening to our leader, to the opposition political parties, they are threatening. This is the way that BJP is bulldozing the opposition political party. In fact, this is the murder of democracy, and the whoever, whatever the political party, the BJP is bulldozing. That is why this term is the vendetta politics and also intimidations. Those opposition political parties are trying at any cost, at any how, They are going to destabilize the activities of the political party. That is why we are protesting with all these youth leaders, Mahila, the senior leaders of the Congress party protesting in front of the ED office here in Imphal, Manipur. Thank you. ꯃꯊꯪ ꯇꯧꯔ ꯂꯥꯛꯄ ꯑꯩꯉꯣꯟꯗ ꯈꯥꯏꯔꯛꯀꯗꯕꯅꯤꯀꯣ꯫ No, no, BJP! No, no, BJP! EDꯕꯨ ꯄꯣꯂꯤꯇꯤꯀꯦꯂꯥꯏꯖ ꯇꯧꯕ ꯌꯥꯅꯤꯡꯗꯦ! EDꯕꯨ ꯄꯣꯂꯤꯇꯤꯀꯦꯂꯥꯏꯖ ꯇꯧꯕ ꯌꯥꯅꯤꯡꯗꯦ! No, no, BJP! Side ꯑꯃꯗ ꯇꯧꯕꯤꯔꯣ꯫ ꯒꯥꯔꯤ ꯈꯥꯝꯕꯗꯣ꯫ EDꯕꯨ ꯄꯣꯂꯤꯇꯤꯀꯦꯂꯥꯏꯖ ꯇꯧꯕ ꯌꯥꯅꯤꯡꯗꯦ! EDꯕꯨ ꯄꯣꯂꯤꯇꯤꯀꯦꯂꯥꯏꯖ ꯇꯧꯕ ꯌꯥꯅꯤꯡꯗꯦ! ꯁꯣꯅꯤꯌꯥ ꯒꯥꯟꯙꯤ, ꯔꯥꯍꯨꯜ ꯒꯥꯟꯙꯤꯗ ꯆꯥꯔꯖ ꯁꯤꯠ ꯇꯧꯕ ꯌꯥꯅꯤꯡꯗꯦ! ꯁꯣꯅꯤꯌꯥ ꯒꯥꯟꯙꯤꯗ, ꯔꯥꯍꯨꯜ ꯒꯥꯟꯙꯤꯗ ꯄ꯭ꯔꯣꯒ꯭ꯔꯥꯝ ꯁꯤꯟꯕ ꯌꯥꯅꯤꯡꯗꯦ! No, no, BJP! EDꯗꯤ ED ꯑꯣꯏꯅ ꯂꯩꯍꯟꯕꯤꯌꯨ! EDꯗꯤ ED ꯑꯣꯏꯅ ꯂꯩꯍꯟꯕꯤꯌꯨ! BJPꯅ ꯗꯦꯃꯣꯀ꯭ꯔꯦꯁꯤ ꯃꯁꯛ ꯊꯤꯍꯟꯕ ꯌꯥꯅꯤꯡꯗꯦ! BJPꯅ ꯗꯦꯃꯣꯀ꯭ꯔꯦꯁꯤ ꯈꯣꯡꯅꯥꯡ ꯌꯥꯅꯤꯡꯗꯦ! EDꯕꯨ ꯈꯨꯠꯂꯥꯏ ꯑꯣꯏꯅ ꯁꯤꯖꯤꯟꯅꯕ ꯌꯥꯅꯤꯡꯗꯦ! EDꯕꯨ ꯈꯨꯠꯂꯥꯏ ꯑꯣꯏꯅ ꯁꯤꯖꯤꯟꯅꯕ ꯌꯥꯅꯤꯡꯗꯦ! EDꯕꯨ ꯈꯨꯠꯂꯥꯏ ꯑꯣꯏꯅ ꯁꯤꯖꯤꯟꯅꯕ ꯌꯥꯅꯤꯡꯗꯦ! No, no, BJP! No, no, BJP! Procession ꯑꯁꯤ ꯙꯔꯅꯥ ꯑꯁꯤ ꯑꯩꯈꯣꯏꯅ ꯇꯁꯦꯡꯅ ꯏꯟꯐꯣꯔꯁꯃꯦꯟ ꯗꯤꯄꯥꯔꯠꯃꯦꯟ ꯍꯥꯏꯕ ꯑꯗꯨꯒꯨꯝꯕ ꯚꯥꯔꯠ ꯁꯔꯀꯥꯔꯒꯤ ꯌꯥꯝꯅ ꯑꯆꯨꯝꯕ ꯊꯕꯛꯇꯗ ꯇꯧꯒꯗꯧꯕ ꯑꯗꯨꯒꯨꯝꯕ ꯗꯤꯄꯥꯔꯠꯃꯦꯟ ꯑꯗꯨꯅ ꯑꯔꯥꯟꯕ ꯀꯌꯥ ꯇꯧꯔꯛꯄ, ꯑꯆꯨꯝꯕ ꯇꯧꯒꯗꯧꯕ ꯑꯆꯨꯝꯕ ꯗꯤꯄꯥꯔꯠꯃꯦꯟ ꯑꯁꯤꯅ ꯑꯗꯨꯒꯨꯝꯂꯕ ꯅꯔꯛꯇ ꯆꯤꯡꯁꯤꯟꯅꯕ ꯊꯕꯛ ꯇꯧꯔꯕ BJPꯒꯤ ꯈꯨꯠꯂꯥꯏ ꯑꯣꯏꯅ ꯁꯤꯖꯤꯟꯅꯔꯛꯄ ꯑꯁꯤꯒꯨꯝꯕ ꯑꯁꯤꯒꯤꯗꯃꯛꯇ ꯉꯁꯤ ꯑꯩꯈꯣꯏꯅ ꯀꯪꯒ꯭ꯔꯦꯁ ꯄꯥꯔꯇꯤꯒꯤ ꯂꯨꯆꯤꯡꯕꯁꯤꯡꯒ ꯂꯣꯏꯅꯅ ꯋꯥꯀꯔꯁꯤꯡꯒ ꯂꯣꯏꯅꯅ ꯑꯁꯤꯒꯨꯝꯂꯕ ꯄ꯭ꯔꯣꯇꯦꯁ ꯙꯔꯅꯥ ꯑꯁꯤ ꯆꯠꯆꯕꯅꯤ꯫ ꯃꯔꯝꯗꯤ ꯀꯩꯒꯤꯅꯣ ꯍꯥꯏꯕꯗ ꯑꯩꯈꯣꯏꯗ ꯑꯆꯨꯝꯕ ꯄꯥꯝꯃꯤ, ꯑꯆꯨꯝꯕꯒꯤꯗꯃꯛꯇ ꯑꯩꯈꯣꯏ ꯁꯤꯕ ꯀꯤꯗꯦ ꯍꯥꯏꯕꯗꯤ ꯀꯪꯒ꯭ꯔꯦꯁ ꯄꯥꯔꯇꯤꯅ ꯃꯇꯝ ꯄꯨꯝꯅꯃꯛꯇ ꯚꯥꯔꯠꯀꯤ ꯏꯇꯤꯍꯥꯁꯇ ꯌꯥꯎꯗꯨꯅ ꯂꯥꯛꯑꯕꯅꯤ꯫ ꯑꯗꯨꯒꯨꯝꯕ ꯚꯥꯔꯠꯀꯤ ꯏꯇꯤꯍꯥꯁꯇ ꯌꯥꯎꯗꯨꯅ ꯂꯥꯛꯑꯕ ꯑꯆꯨꯝꯕ ꯑꯁꯦ ꯀꯟꯅꯕꯗ ꯀꯪꯒ꯭ꯔꯦꯁ ꯄꯥꯔꯇꯤꯅ ꯉꯁꯤ ꯐꯥꯎꯕꯗ ꯇꯧꯔ ꯂꯥꯛꯏ꯫ ꯉꯁꯤꯁꯨ ꯑꯩꯈꯣꯏ ꯇꯧꯔꯤꯕꯁꯤꯅꯤ꯫ ꯚꯥꯔꯠꯇ ꯑꯆꯨꯝꯕ ꯇꯧꯁꯤ, ꯑꯗꯨꯒ ꯚꯥꯔꯠꯀꯤ ꯁꯪꯕꯤꯙꯥꯟꯕꯨ ꯈꯣꯡꯒꯣꯏꯅꯒꯨꯝꯁꯤ, ꯑꯆꯨꯝꯕꯕꯨ ꯀ꯭ꯔꯨꯁꯤꯐꯥꯏ ꯇꯧꯗꯨꯅ ꯍꯥꯠꯀꯨꯝꯁꯤ ꯍꯥꯏꯕ ꯑꯗꯨꯒꯨꯝꯕ ꯈꯣꯜꯂꯥꯎ ꯑꯗꯨꯒ ꯂꯣꯏꯅꯅ ꯉꯁꯤ ꯑꯩꯈꯣꯏ ꯇꯧꯔꯝꯃꯤ꯫ ꯑꯗꯨꯅ ED ꯗꯤꯄꯥꯔꯠꯃꯦꯟꯒꯨꯝꯕ ꯑꯃꯅ ꯁꯨꯝ ꯑꯔꯥꯟꯕ ꯇꯧꯕꯁꯦ ꯌꯥꯝꯅ ꯂꯥꯏꯕꯛ ꯊꯤꯕꯅꯤ ꯍꯥꯏꯅ ꯀꯪꯒ꯭ꯔꯦꯁ ꯄꯥꯔꯇꯤꯅ ꯂꯧꯖꯩ꯫ ꯃꯗꯨꯒꯤꯗꯃꯛꯇ ꯉꯁꯤꯒꯤ ꯑꯆꯧꯕ ꯈꯣꯡꯖꯪ ꯑꯁꯦ ꯆꯪꯁꯤꯟꯖꯕꯅꯤ꯫ ꯏꯗꯤꯕꯨ ꯈꯨꯠꯂꯥꯏ ꯑꯣꯏꯅ ꯁꯤꯖꯤꯟꯅꯕ! ꯏꯗꯤꯕꯨ ꯈꯨꯠꯂꯥꯏ ꯑꯣꯏꯅ ꯁꯤꯖꯤꯟꯅꯕ! ꯏꯗꯤꯕꯨ ꯈꯨꯠꯂꯥꯏ ꯑꯣꯏꯅ ꯁꯤꯖꯤꯟꯅꯕ! ꯔꯥꯍꯨꯜ ꯒꯥꯟꯙꯤꯕꯨ ꯃꯔꯥꯜ ꯁꯤꯕ! ꯔꯥꯍꯨꯜ ꯒꯥꯟꯙꯤꯅ ꯃꯔꯥꯜ ꯁꯤꯕ! ꯂꯩꯔꯤꯕ ꯃꯐꯝ ꯈꯨꯗꯤꯡꯃꯛꯇ BJPꯒꯤ ꯂꯩꯉꯥꯛ ꯁꯥꯁꯣꯟꯁꯤꯅ ꯇꯥꯔꯒꯦꯠ ꯇꯧꯔꯒ ꯑꯩꯈꯣꯏ ꯑꯣꯄꯣꯖꯤꯁꯟꯁꯤ ꯀ꯭ꯔꯁ ꯇꯧꯅꯕ ꯍꯣꯠꯅꯕ, ꯄꯕ꯭ꯂꯤꯛꯀꯤ ꯚꯣꯏꯁ ꯃꯌꯥꯝꯁꯦ ꯀ꯭ꯔꯁ ꯇꯧꯅꯕ ꯍꯣꯠꯅꯕ, ꯉꯁꯤ ꯔꯥꯍꯨꯜ ꯒꯥꯟꯙꯤ ꯑꯃꯁꯨꯡ ꯁꯣꯅꯤꯌꯥ ꯒꯥꯟꯙꯤꯗ ꯁꯤꯔꯤꯕ ꯃꯔꯥꯜꯁꯤ 365 ꯗꯦꯖꯀꯤ ꯃꯇꯝ ꯄꯤꯈ꯭ꯔꯕꯅꯦ꯫ ꯑꯗꯣ ꯉꯁꯤ 365 ꯗꯦꯖ ꯁꯨꯕ ꯅꯨꯃꯤꯠꯇ ꯀꯦꯁꯁꯦ ꯑꯃꯨꯛ ꯑꯣꯄꯟ ꯇꯧꯔꯛꯄ ꯍꯥꯏꯕꯁꯦ, ꯃꯁꯤꯁꯦ ꯅꯍꯥꯟꯗꯒꯤ 355 ꯗꯦꯖꯇꯨ ꯀꯩꯗꯧꯔꯒ ꯂꯩꯔꯨꯒꯦ ꯍꯥꯏꯕꯁꯤꯅꯦ꯫ ꯑꯗꯨꯅ 356 ꯗꯦꯖ ꯁꯨꯕ ꯅꯨꯃꯤꯠꯁꯤꯗ ꯃꯣꯏꯅ ꯅꯧꯍꯧꯅꯅ ꯍꯧꯔꯛꯄ ꯍꯥꯏꯕꯁꯦ, ꯃꯁꯤ ꯃꯈꯣꯏꯗ ꯀꯔꯤꯒꯨꯝꯕ ꯏꯚꯤꯗꯦꯟꯁ ꯑꯃꯠꯇ ꯂꯩꯇꯦ ꯍꯥꯏꯕꯁꯤ ꯃꯁꯤꯅ ꯃꯌꯦꯛ ꯁꯦꯡꯉꯦ꯫ ꯑꯗꯨꯅ ꯉꯁꯤ ꯀꯦꯁꯁꯤ ꯂꯣꯏꯔꯝꯗꯥꯏꯗ ꯃꯣꯏꯅ ꯑꯃꯨꯛ ꯔꯤꯑꯣꯄꯟ ꯇꯧꯔꯛꯄꯅꯦ ꯍꯥꯏꯕꯁꯦ ꯃꯁꯤꯗ ꯑꯗꯨꯝ ꯄ꯭ꯔꯨꯐ ꯇꯧꯖꯔꯦ꯫ ꯑꯗꯨꯅ ꯃꯁꯤꯗꯤ ꯗꯦꯃꯣꯀ꯭ꯔꯦꯁꯤ ꯆꯠꯄ ꯂꯩꯕꯥꯛꯇ ꯑꯣꯄꯣꯖꯤꯁꯟ ꯂꯩꯇꯅꯕ ꯍꯣꯠꯅꯕ ꯑꯗꯨꯒꯨꯝꯕ BJPꯒꯤ ꯈꯨꯠꯅꯝ ꯁꯥꯁꯣꯟꯒꯤ ꯗꯤꯛꯇꯦꯇꯔꯁꯤꯞꯀꯤ ꯑꯣꯏꯕ ꯃꯑꯣꯡꯅꯦ ꯍꯥꯏꯗꯅ ꯑꯩꯈꯣꯏ ꯂꯧꯋꯦ꯫ ꯁꯨꯃꯥꯏꯅ ꯊꯝꯖꯒꯦ꯫ ꯑꯗꯨ ꯂꯧꯁꯤꯜꯂꯣ, ꯀꯩꯅꯣ꯫ ꯂꯧꯁꯤꯜꯂꯣ, ꯈꯣꯝꯖꯤꯟꯕꯤꯔꯣ꯫